ꯑꯩꯈꯣꯏꯅ ꯁ꯭ꯀꯤꯟ ꯀꯦꯌꯔ ꯇꯧꯕ ꯍꯥꯏꯕꯁꯤ ꯑꯩꯈꯣꯏꯒꯤ ꯁ꯭ꯀꯤꯟꯁꯦ ꯍꯥꯏꯗꯤ ꯐꯤꯜꯇꯔ ꯌꯥꯎꯕꯗꯧꯅ ꯄꯨꯔꯥ ꯄꯔꯐꯦꯛ ꯑꯣꯏꯒꯗꯕꯅꯤ, ꯁꯤꯠ ꯅꯥꯟꯒꯗꯕꯅꯤ, ꯀꯩꯝꯇ ꯂꯩꯔꯣꯏꯗꯕꯅꯤ ꯍꯥꯏꯕꯒꯤꯗꯃꯛꯇ ꯇꯧꯕ ꯅꯠꯇꯦ꯫ ꯑꯩꯈꯣꯏꯒꯤ ꯁ꯭ꯀꯤꯟ ꯑꯁꯤ ꯃꯄꯥꯡꯒꯜ ꯐꯅ ꯃꯇꯝ ꯀꯨꯏꯅ ꯃꯁꯥ ꯐꯅ ꯂꯩꯅꯕꯒꯤꯗꯃꯛꯇ ꯀꯦꯌꯔ ꯂꯧꯕ ꯑꯗꯨꯕꯨ ꯁ꯭ꯀꯤꯟ ꯀꯦꯌꯔ ꯍꯥꯏꯕꯅꯤ꯫ ꯍꯦꯜꯂꯣ! ꯉꯁꯤꯒꯤ ꯚꯤꯗꯤꯑꯣꯁꯤꯗꯩꯁꯤꯗ ꯔꯦꯇꯤꯅꯣꯜ ꯍꯥꯏꯕꯗꯤ ꯑꯦꯟꯇꯥꯏ ꯑꯦꯖꯤꯡꯒꯤꯗꯃꯛꯇ ꯁꯤꯖꯤꯟꯅꯕ ꯁꯤꯔꯝ ꯑꯁꯤ ꯑꯩꯅ ꯃꯇꯧ ꯀꯔꯝꯅ ꯅꯨꯡꯗꯥꯡꯗ ꯁꯤꯖꯤꯟꯅꯩ ꯍꯥꯏꯕꯗꯨ ꯃꯌꯥꯝꯗ ꯑꯩ ꯎꯠꯆꯒꯦ꯫ ꯌꯦꯡꯃꯤꯟꯅꯔꯁꯤ꯫ ꯑꯍꯥꯟꯕꯗ ꯑꯣꯏꯜ ꯕꯦꯁ ꯀ꯭ꯂꯦꯟꯖꯔ ꯍꯥꯏꯕꯗꯤ ꯊꯥꯎꯒꯤ ꯁꯔꯨꯛ ꯌꯥꯎꯕ ꯀ꯭ꯂꯦꯟꯖꯔ ꯑꯃ ꯂꯧꯖꯔꯦ꯫ ꯁꯤꯁꯤꯅ ꯈꯨꯠꯇ ꯅꯣꯏꯔꯕ ꯃꯇꯨꯡꯗ ꯃꯥꯏꯗ ꯂꯣꯏꯅꯃꯛ ꯅꯥꯟꯊꯣꯛꯆꯔꯦ꯫ ꯀꯔꯤ ꯃꯔꯝꯒꯤꯗꯃꯛꯇ ꯁꯤꯒꯤ ꯑꯣꯏꯜ ꯌꯥꯎꯕ ꯍꯥꯏꯕꯗꯤ ꯊꯥꯎ ꯌꯥꯎꯕ ꯀ꯭ꯂꯦꯟꯖꯔꯁꯦ ꯁꯤꯖꯤꯟꯅꯔꯤꯅꯣ ꯍꯥꯏꯕ ꯀꯥꯟꯗ, ꯑꯌꯨꯛꯇ ꯑꯩꯅ ꯇꯧꯖꯈꯤꯕ ꯁ꯭ꯀꯤꯟ ꯀꯦꯌꯔ, ꯇꯩꯈꯤꯕ ꯁꯟꯁꯀ꯭ꯔꯤꯟ, ꯃꯦꯀꯞꯁꯤꯡꯗꯨ ꯃꯥꯅ ꯂꯧꯊꯣꯛꯄ ꯃꯇꯝꯗ ꯏꯔꯥꯏ ꯂꯥꯏꯅ ꯁ꯭ꯀꯤꯟꯗ ꯁꯣꯛꯍꯟꯗꯅ ꯂꯣꯏꯅꯃꯛ ꯊꯣꯛꯍꯜꯂꯛꯏ꯫ ꯁꯨꯃꯥꯏꯅ ꯃꯤꯅꯤꯠ 1ꯃꯨꯛ ꯇꯧꯔꯒ ꯂꯣꯏꯅꯃꯛ ꯃꯁꯥꯖ ꯇꯧꯕꯤꯔꯣ꯫ ꯈꯧꯔꯤꯗꯒꯤꯁꯨ ꯃꯦꯀꯞ ꯂꯧꯊꯣꯛꯄ ꯀꯥꯎꯕꯤꯒꯅꯨ꯫ ꯑꯩꯈꯣꯏꯅ ꯑꯌꯨꯛꯇ ꯁꯟꯁꯀ꯭ꯔꯤꯟ ꯇꯩꯈꯤꯕ ꯂꯩꯕꯁꯤꯡꯗꯣ꯫ ꯍꯧꯖꯤꯛ ꯃꯥꯏꯁꯤ ꯏꯁꯤꯡ ꯑꯆꯝꯕꯅ ꯇꯥꯊꯣꯛꯎꯔꯁꯦ꯫ ꯍꯧꯖꯤꯛ ꯃꯥꯏꯁꯤ ꯏꯁꯤꯡ ꯑꯆꯝꯕꯅ ꯊꯥꯗꯣꯛꯄ ꯂꯣꯏꯔꯕ ꯃꯇꯨꯡꯗ ꯑꯅꯤꯁꯨꯕ ꯁ꯭ꯇꯦꯞꯇ ꯋꯥꯇꯔ ꯕꯦꯁ ꯀ꯭ꯂꯦꯟꯖꯔ꯫ ꯁꯤ ꯀ꯭ꯂꯦꯟꯖꯔꯁꯦ ꯑꯩ ꯑꯗꯨꯝ ꯁꯤꯖꯤꯟꯅ ꯂꯩꯔꯕꯅꯤ, ꯃꯌꯥꯝꯅꯁꯨ ꯈꯪꯕꯤꯔꯒꯅꯤ꯫ ꯑꯗꯨꯅ ꯁꯤꯒꯤ ꯀ꯭ꯂꯦꯟꯖꯔꯁꯦ ꯅꯣꯔꯃꯦꯜ ꯇꯨ ꯗ꯭ꯔꯥꯏ ꯁ꯭ꯀꯤꯟ, ꯍꯥꯏꯕꯗꯤ ꯅꯣꯔꯃꯦꯜ ꯑꯣꯏꯕ ꯁ꯭ꯀꯤꯟ ꯇꯥꯏꯞ ꯑꯗꯒꯤꯗꯤ ꯗ꯭ꯔꯥꯏ ꯑꯣꯏꯕ ꯁ꯭ꯀꯤꯟ ꯇꯥꯏꯞꯅ ꯁꯤꯖꯤꯟꯅꯕꯗꯗꯤ ꯌꯥꯝ ꯅꯨꯡꯉꯥꯏ, ꯑꯗꯨꯒ ꯁꯦꯟꯁꯤꯇꯤꯞ ꯑꯣꯏꯕ ꯁ꯭ꯀꯤꯟ ꯇꯥꯏꯞꯅꯁꯨ ꯁꯤꯖꯤꯟꯅꯕꯗ ꯌꯥꯝ ꯅꯨꯡꯉꯥꯏꯌꯦꯕꯀꯣ꯫ ꯑꯗꯨꯅ ꯁꯤꯒꯤ ꯀ꯭ꯂꯦꯟꯖꯔꯁꯤ ꯑꯩ ꯃꯌꯥꯝꯗ ꯎꯠꯆꯔꯒꯦ꯫ ꯃꯐꯝ ꯆꯥꯗ꯭ꯔꯦ꯫ ꯌꯥꯝ ꯌꯥꯝꯗ꯭ꯔꯁꯨ ꯌꯥꯏ ꯁꯤ ꯀ꯭ꯂꯦꯟꯖꯔꯁꯦ꯫ ꯑꯗꯣ ꯃꯥꯁꯦ ꯀꯣꯡꯒꯣꯟ ꯊꯣꯛꯇꯦꯕ, ꯑꯗꯨꯅ ꯁ꯭ꯀꯤꯟꯗꯗꯤ ꯌꯥꯝꯅ ꯃꯣꯟ ꯃꯣꯟ ꯂꯥꯎꯔꯒ ꯅꯨꯡꯉꯥꯏꯍꯜꯂꯦ꯫ ꯌꯥꯝꯅ ꯁ꯭ꯀꯤꯟꯗ ꯖꯦꯟꯇꯜ ꯑꯣꯏꯕ ꯍꯥꯏꯇꯥꯔꯦ꯫ ꯃꯅꯝꯁꯨ ꯅꯝꯗꯦ ꯁꯤꯒꯤ ꯀ꯭ꯂꯦꯟꯖꯔꯁꯤ꯫ ꯑꯗꯣ ꯋꯤꯟꯇꯔꯗꯗꯤ ꯁꯤꯒꯤ ꯀ꯭ꯂꯦꯟꯖꯔꯁꯦ ꯁ꯭ꯀꯤꯟ ꯇꯥꯏꯞ ꯂꯣꯏꯅꯃꯛꯅ ꯁꯤꯖꯤꯟꯅꯕ ꯅꯨꯡꯉꯥꯏ꯫ ꯀꯩꯒꯤꯅꯣꯗ ꯃꯤ ꯑꯅꯝꯕꯅ ꯏꯟꯊꯝꯊꯥꯒꯤ ꯃꯇꯝꯗ ꯁ꯭ꯀꯤꯟꯁꯦ ꯍꯥꯏꯗꯤ ꯀꯪꯁꯤꯜꯂꯛꯄ, ꯍꯦꯟꯅ ꯗ꯭ꯔꯥꯏ ꯑꯣꯏꯔꯛꯄꯅꯤꯅꯅꯦ꯫ ꯃꯥꯁꯦ ꯀꯣꯡꯒꯣꯟ ꯊꯣꯛꯇꯦ꯫ ꯑꯗꯨꯅ ꯀꯣꯡꯒꯣꯟ ꯊꯣꯛꯇꯦ ꯍꯥꯏꯗꯨꯅ ꯃꯥꯏꯗꯒꯤ ꯑꯃꯣꯠꯄ ꯀ꯭ꯂꯦꯟꯖꯔꯁꯤꯅ ꯂꯧꯊꯣꯛꯑꯔꯣꯏ ꯍꯥꯏꯅ ꯈꯟꯕꯤꯒꯅꯨ꯫ ꯀꯣꯡꯒꯣꯟ ꯊꯣꯛꯄ ꯉꯥꯛꯇꯅ ꯃꯥꯏ ꯁꯦꯡꯅ ꯇꯥꯊꯣꯛꯄ ꯅꯠꯇꯦ꯫ ꯍꯧꯖꯤꯛ ꯃꯥꯏꯁꯤ ꯉꯁꯥꯏ ꯐꯥꯔꯁ ꯀ꯭ꯂꯦꯟꯖꯔ ꯇꯥꯈꯤꯕ ꯑꯣꯏꯜ ꯀ꯭ꯂꯦꯟꯖꯔꯗꯨꯗ ꯂꯩꯍꯧꯕ ꯃꯔꯦꯛ ꯊꯥꯎꯔꯦꯛꯀꯨꯝꯕ ꯂꯩꯍꯧꯕ ꯆꯠꯍꯧꯗꯕꯁꯤꯡꯗꯣ ꯍꯧꯖꯤꯛ ꯂꯣꯏꯅꯃꯛ ꯁꯤꯅ ꯑꯃꯨꯛ ꯂꯧꯊꯣꯛꯑꯦ꯫ ꯑꯗꯨꯅ ꯍꯧꯖꯤꯛ ꯏꯁꯤꯡ ꯑꯆꯝꯕꯅ ꯑꯃꯨꯛ ꯇꯥꯊꯣꯛꯎꯔꯁꯤ꯫ ꯃꯥꯏ ꯏꯁꯤꯡ ꯑꯆꯝꯕꯅ ꯊꯥꯗꯣꯛꯎꯔꯦ ꯁꯦꯀꯦꯟ ꯀ꯭ꯂꯦꯟꯖꯔꯗꯣ꯫ ꯃꯥꯏꯁꯦ ꯀꯥꯕꯛ ꯁꯥꯕꯛ ꯇꯥꯋꯜꯅ, ꯌꯥꯝꯅ ꯀꯪꯅ ꯅꯠꯇꯕꯀꯣ, ꯀꯥꯕꯛ ꯁꯥꯕꯛ ꯁꯨꯃꯥꯏꯅ ꯇꯩꯊꯣꯛꯄꯤꯔꯣ꯫ ꯈꯔ ꯆꯣꯠꯂꯤꯉꯩ ꯀꯥꯟꯁꯤꯗꯩꯁꯤꯗ ꯍꯧꯖꯤꯛ ꯇꯣꯅꯔ ꯇꯩꯔꯁꯦ꯫ ꯉꯁꯤꯒꯤ ꯇꯣꯅꯔꯁꯤꯗꯤ ꯔꯣꯁ ꯋꯥꯇꯔꯒꯤ ꯑꯣꯏꯕ ꯁꯤ ꯁꯤꯖꯤꯟꯅꯖꯔꯒꯦ, ꯌꯥꯝꯅ ꯆꯝꯕ꯫ ꯇꯣꯅꯔꯁꯤ ꯈꯔ ꯁꯨꯃꯥꯏꯅ ꯈꯨꯠꯇ ꯍꯥꯞꯄꯅꯤ꯫ ꯀꯣꯇꯟ ꯇꯧꯔꯒ, ꯍꯥꯏꯗꯤ ꯂꯁꯤꯡꯅ ꯇꯧꯔꯒ ꯇꯩꯔꯁꯨ ꯌꯥꯏ, ꯑꯗꯣ ꯑꯩꯒꯤꯗꯤ ꯁꯨꯃꯥꯏꯅ ꯑꯗꯨꯝ ꯇꯩꯕꯁꯦ ꯅꯨꯡꯉꯥꯏ꯫ ꯁ꯭ꯀꯤꯟ ꯃꯅꯨꯡꯗ ꯆꯨꯞꯁꯟꯅꯕ ꯁꯨꯃꯥꯏꯅ ꯈꯨꯠꯅ ꯇꯞꯅ ꯇꯞꯅ ꯇꯦꯞ ꯇꯧꯕꯤꯕ ꯌꯥꯏ, ꯈꯧꯔꯤꯁꯨ ꯌꯥꯎꯅ꯫ ꯇꯣꯅꯔꯁꯤ ꯏꯁꯥ ꯏꯁꯥꯒꯤ ꯁ꯭ꯀꯤꯟꯒꯤ ꯆꯥꯅꯕ ꯌꯦꯡꯉꯒ ꯁꯤꯖꯤꯟꯅꯕꯤꯕ ꯌꯥꯏ꯫ ꯀꯔꯝꯕ ꯁ꯭ꯀꯤꯟ ꯇꯥꯏꯞꯇ ꯀꯔꯝꯕ ꯇꯣꯅꯔ ꯁꯤꯖꯤꯟꯅꯒꯅꯤ ꯍꯥꯏꯕ ꯈꯪꯅꯤꯡꯕ ꯇꯥꯔꯒꯗꯤ ꯃꯈꯥꯗ ꯀꯣꯃꯦꯟ ꯇꯧꯕꯤꯔꯛꯑꯣ, ꯑꯩ ꯑꯗꯨꯒꯤ ꯃꯇꯥꯡꯗ ꯁꯣꯏꯗꯅ ꯚꯤꯗꯤꯑꯣ ꯁꯦꯝꯖꯔꯛꯀꯦ꯫ ꯇꯣꯅꯔ ꯇꯩꯕꯁꯤꯅ ꯑꯩꯈꯣꯏꯒꯤ ꯁ꯭ꯀꯤꯟꯒꯤ pH ꯕꯦꯂꯦꯟꯁꯇꯨ ꯔꯤꯁꯇꯣꯔ ꯇꯧꯏ꯫ ꯑꯗꯨꯒ ꯍꯦꯟꯅ ꯇꯣꯅꯔꯒꯤ ꯃꯇꯥꯡꯗ ꯀꯥꯟꯅꯕꯁꯤꯡ ꯈꯪꯅꯤꯡꯕ ꯇꯥꯔꯒꯗꯤ ꯃꯈꯥꯗ ꯀꯣꯃꯦꯟ ꯇꯧꯕꯤꯔꯝꯃꯨ, ꯑꯗꯨꯁꯨ ꯑꯩ ꯚꯤꯗꯤꯑꯣ ꯁꯦꯝꯖꯔꯛꯀꯦ꯫ ꯍꯧꯖꯤꯛ ꯇꯣꯅꯔꯁꯦ ꯈꯔ ꯆꯨꯞꯁꯟꯈ꯭ꯔꯒ ꯈꯔ ꯂꯩꯍꯧꯔꯤꯉꯩ ꯀꯥꯟꯁꯤꯗꯩꯁꯤꯗ ꯃꯈꯥ ꯇꯥꯕ ꯑꯩ ꯁꯤꯔꯝ ꯑꯃ ꯇꯩꯖꯔꯒꯦ꯫ ꯉꯁꯤ ꯑꯩꯅ ꯁꯤꯖꯤꯟꯅꯖꯔꯤꯕ ꯁꯤꯔꯝ ꯑꯁꯤꯗꯤ ꯗꯤ ꯑꯣꯔꯗꯤꯅꯔꯤꯒꯤ ꯑꯜꯐꯥ ꯑꯥꯔꯕꯨꯇꯤꯟ 2% ꯄ꯭ꯂꯁ HA꯫ ꯍꯥꯏꯔꯤꯕ ꯁꯤꯔꯝ ꯑꯁꯤ ꯌꯥꯝꯅ ꯍꯥꯏꯗ꯭ꯔꯦꯇꯤꯡ ꯑꯣꯏ, ꯃꯔꯝꯗꯤ ꯀꯩꯒꯤꯅꯣꯗ HA ꯍꯥꯏꯁꯤ ꯍꯥꯏꯔꯨꯂꯣꯔꯣꯅꯤꯛ ꯑꯦꯁꯤꯗꯁꯨ ꯌꯥꯎꯏ꯫ ꯑꯗꯨꯅ ꯍꯥꯏꯔꯤꯕ ꯁꯤꯔꯝ ꯑꯁꯤ ꯀꯩ ꯀꯩꯗ ꯀꯥꯟꯅꯩ ꯍꯥꯏꯕ ꯀꯥꯟꯗ ꯑꯩꯈꯣꯏꯒꯤ ꯁꯟ ꯁ꯭ꯄꯣꯠ, ꯑꯦꯖ ꯁ꯭ꯄꯣꯠꯁ, ꯍꯥꯏꯗꯤ ꯑꯩꯈꯣꯏꯅ ꯅꯨꯡꯁꯥ ꯃꯉꯥꯜꯅ ꯗꯣꯠ ꯗꯣꯠ ꯄꯤꯕ ꯍꯥꯏꯇꯥꯔꯦꯀꯣ, ꯃꯥꯏꯗ ꯂꯩꯕ ꯃꯨꯁꯟꯕ, ꯑꯗꯒꯤ ꯎꯔꯤꯡ ꯊꯨꯡꯈꯤꯕꯒꯤ ꯗꯥꯛ, ꯍꯥꯏꯕꯗꯤ ꯍꯥꯏꯄꯔ ꯄꯤꯒꯃꯦꯟꯇꯦꯁꯟꯒꯤ ꯀꯦꯇꯦꯒꯣꯔꯤꯗ ꯂꯩꯕ ꯍꯥꯏꯇꯥꯔꯦ꯫ ꯁꯤꯒꯨꯝꯕꯁꯤꯡꯁꯤ ꯑꯜꯐꯥ ꯑꯥꯔꯕꯨꯇꯤꯟꯒ ꯃꯥꯒꯤ ꯍꯥꯏꯔꯨꯂꯣꯔꯣꯅꯤꯛ ꯑꯦꯁꯤꯗꯀ ꯄꯥꯔꯛꯄꯁꯤꯅ ꯑꯩꯈꯣꯏꯒꯤ ꯁ꯭ꯀꯤꯟꯗ ꯗ꯭ꯔꯥꯏ ꯑꯣꯏꯔꯒ ꯂꯩꯕ ꯁ꯭ꯀꯤꯟꯗꯁꯨ ꯁꯤꯖꯤꯟꯅꯕ ꯌꯥꯏ, ꯑꯗꯨꯅ ꯑꯣꯜ ꯁ꯭ꯀꯤꯟ ꯇꯥꯏꯞꯇ ꯁꯤꯖꯤꯟꯅꯕ ꯌꯥꯏ, ꯁꯦꯟꯁꯤꯇꯤꯞ ꯑꯣꯏꯕ ꯁ꯭ꯀꯤꯟ ꯇꯥꯏꯞꯇꯁꯨ ꯁꯤꯖꯤꯟꯅꯕ ꯌꯥꯏ꯫ ꯑꯗꯨꯒ ꯁ꯭ꯀꯤꯟꯗ ꯌꯥꯝꯅ ꯃꯔꯦꯛ ꯃꯍꯥꯎ ꯄꯤꯕ, ꯍꯥꯏꯗ꯭ꯔꯦꯇꯤꯡ ꯑꯣꯏꯕ, ꯑꯗꯨꯒ ꯑꯩꯈꯣꯏꯒꯤ ꯗꯥꯛ ꯀꯣꯛꯄꯗꯁꯨ ꯃꯇꯦꯡ ꯄꯥꯡꯉꯤ ꯍꯥꯏꯔꯤꯕ ꯁꯤꯔꯝ ꯑꯁꯤ꯫ ꯑꯗꯨꯒ ꯁꯤꯒꯤ ꯁꯤꯔꯝ ꯑꯁꯤ ꯑꯌꯨꯛꯇꯁꯨ ꯅꯨꯡꯗꯥꯡꯗꯁꯨ ꯁꯤꯖꯤꯟꯅꯕ ꯌꯥꯏ꯫ ꯍꯥꯏꯔꯤꯕ ꯁꯤꯔꯝꯁꯤꯒꯤ ꯃꯇꯥꯡꯗ ꯍꯦꯟꯅ ꯑꯀꯨꯞꯄ ꯃꯔꯣꯜ ꯈꯪꯅꯤꯡꯕ ꯇꯥꯔꯒꯗꯤ ꯃꯈꯥꯗ ꯀꯣꯃꯦꯟꯠꯁ ꯇꯧꯕꯤꯔꯝꯃꯨ, ꯑꯩ ꯁꯣꯏꯗꯅꯃꯛꯀꯤ ꯚꯤꯗꯤꯑꯣ ꯁꯦꯝꯖꯔꯛꯀꯦ꯫ ꯍꯥꯏꯔꯤꯕ ꯁꯤꯔꯝ ꯑꯁꯤ ꯑꯩꯈꯣꯏꯅ ꯈꯨꯠꯅ ꯍꯥꯏꯐꯦꯠꯇꯪ ꯍꯨꯃꯥꯏ ꯍꯨꯝꯃꯒ ꯁ꯭ꯀꯤꯟꯗ ꯆꯨꯞꯁꯟꯍꯟꯕꯤꯔꯣ꯫ ꯆꯨꯞꯁꯟꯍꯟꯕꯤꯔꯣ꯫ ꯑꯗꯨꯒ ꯁ꯭ꯀꯤꯟꯗ ꯆꯨꯞꯁꯟꯈ꯭ꯔꯦ ꯍꯥꯏꯔꯕ ꯃꯇꯨꯡꯗ ꯃꯈꯥ ꯇꯥꯕ ꯁꯤꯔꯝ ꯇꯩꯅꯕ ꯔꯦꯗꯤ ꯑꯣꯏꯕ ꯌꯥꯔꯦ꯫ ꯍꯧꯖꯤꯛ ꯍꯥꯏꯔꯤꯕ ꯁꯤꯔꯝ ꯑꯁꯤ ꯉꯁꯤ ꯚꯤꯗꯤꯑꯣ ꯑꯁꯤꯒꯤ ꯌꯥꯝꯅ ꯃꯔꯨ ꯑꯣꯏꯕ ꯁꯤꯔꯝꯅꯤ, ꯗꯤ ꯑꯣꯔꯗꯤꯅꯔꯤ ꯔꯦꯇꯤꯅꯣꯜ 1% ꯏꯟ ꯁ꯭ꯀ꯭ꯋꯦꯂꯤꯟ꯫ ꯑꯩꯒꯤꯗꯃꯛꯇꯗꯤ ꯑꯩꯅ 1%ꯁꯦ ꯁꯤꯖꯤꯟꯅꯖꯩ꯫ ꯀꯔꯤ ꯃꯔꯝꯒꯤ ꯑꯩꯅ 1% ꯁꯤꯖꯤꯟꯅꯩꯅꯣ ꯍꯥꯏꯕ ꯀꯥꯟꯗ, ꯑꯩꯗꯤ ꯍꯥꯟꯅꯗꯒꯤ ꯍꯧꯅ ꯔꯦꯇꯤꯅꯣꯜꯁꯤ ꯁꯤꯖꯤꯟꯅꯔꯛꯄ ꯀꯨꯏꯔꯕꯅꯤꯅ ꯄꯔꯁꯦꯟꯇꯦꯖꯁꯦ ꯋꯥꯡꯅ ꯁꯤꯖꯤꯟꯅꯖꯔꯦ꯫ ꯑꯗꯨꯕꯨ ꯁꯣꯝꯗꯤ ꯀꯔꯤꯒꯨꯝꯕ ꯑꯍꯥꯟꯕ ꯔꯦꯇꯤꯅꯣꯜ ꯁꯤꯖꯤꯟꯅꯕ ꯍꯧꯔꯛꯄ ꯑꯣꯏꯔꯒꯗꯤ 0.2% ꯏꯟ ꯁ꯭ꯀ꯭ꯋꯦꯂꯤꯟ ꯍꯥꯏꯔꯤꯕ ꯔꯦꯇꯤꯅꯣꯜꯁꯦ ꯑꯣꯏꯅ ꯁꯤꯖꯤꯟꯅꯕꯤꯌꯨ꯫ ꯍꯥꯏꯔꯤꯕ ꯔꯦꯇꯤꯅꯣꯜ ꯑꯁꯤ ꯁꯤꯔꯝ ꯑꯣꯏꯖꯕ ꯇꯥꯔꯒꯁꯨ ꯃꯥꯁꯦ ꯊꯥꯎꯗꯧꯅ, ꯍꯥꯏꯗꯤ ꯐꯦꯁ ꯑꯣꯏꯜꯗꯧꯅ ꯊꯥꯎꯔꯦꯛꯀꯤ ꯇꯥꯏꯞꯇ ꯇꯧꯋꯦ꯫ ꯑꯗꯨꯅ ꯑꯩꯅ ꯌꯥꯝꯅ ꯇꯩꯖꯕꯅꯤ, ꯃꯔꯝꯗꯤ ꯑꯩꯒꯤ ꯃꯥꯏ ꯄꯨꯝꯅꯃꯛꯇ ꯅꯠꯇꯅ ꯈꯧꯔꯤꯁꯨ ꯇꯩꯖꯔꯒ ꯍꯥꯏꯐꯦꯠꯇꯪ ꯃꯁꯥꯖꯀꯨꯝꯕ ꯇꯧꯖꯩ꯫ ꯁꯤꯒꯤ ꯔꯦꯇꯤꯅꯣꯜꯒꯤ ꯁꯤꯔꯝ ꯑꯁꯤ ꯑꯩꯈꯣꯏꯒꯤ ꯁ꯭ꯀꯤꯟꯗ ꯅꯨꯡꯁꯥ ꯃꯉꯥꯜꯅ ꯑꯩꯈꯣꯏꯅ ꯁꯣꯛꯈꯤꯕꯒꯤ ꯂꯩꯕ ꯑꯦꯖ ꯁ꯭ꯄꯣꯠ, ꯁꯟ ꯁ꯭ꯄꯣꯠꯁ ꯂꯩꯕꯁꯤꯡꯗꯣ ꯐꯍꯟꯕꯗ ꯃꯇꯦꯡ ꯄꯥꯡꯉꯤ꯫ ꯑꯗꯨꯒ ꯖꯦꯅꯔꯦꯂꯤ ꯑꯩꯈꯣꯏꯒꯤ ꯁ꯭ꯀꯤꯟꯗ ꯆꯍꯤꯒ ꯆꯥꯟꯅꯗꯅ ꯈꯨꯏꯖꯜꯂꯛꯄ ꯑꯗꯨꯒꯨꯝꯕꯁꯤꯡꯗꯁꯨ ꯍꯟꯊꯍꯟꯕꯗ ꯃꯇꯦꯡ ꯄꯥꯡꯉꯤ꯫ ꯑꯗꯨꯅ ꯀꯔꯝꯕ ꯆꯍꯤꯗꯒꯤ ꯁꯤꯖꯤꯟꯅꯒꯅꯤ ꯍꯥꯏꯕ ꯂꯩꯇꯦ꯫ ꯑꯩꯈꯣꯏꯒꯤ ꯁ꯭ꯀꯤꯟꯒꯤ ꯗꯔꯀꯥꯔ ꯂꯩꯔꯛꯄꯒꯤ ꯃꯇꯨꯡ ꯏꯟꯅ ꯌꯦꯡꯉꯒ ꯑꯩꯈꯣꯏꯅ ꯔꯦꯇꯤꯅꯣꯜ ꯑꯁꯤ ꯌꯥꯝꯅ ꯂꯣ ꯑꯣꯏꯕ ꯄꯔꯁꯦꯟꯇꯦꯖꯇꯒꯤ ꯁꯤꯖꯤꯟꯅꯕꯤꯕ ꯌꯥꯏ꯫ ꯑꯍꯥꯟꯕ ꯔꯦꯇꯤꯅꯣꯜ ꯁꯤꯖꯤꯟꯅꯕ ꯍꯧꯔꯛꯄ ꯃꯤꯅ ꯀꯔꯝꯕ ꯔꯦꯇꯤꯅꯣꯜ ꯁꯤꯖꯤꯟꯅꯒꯅꯤ, ꯑꯗꯒꯤ ꯔꯦꯇꯤꯅꯣꯜꯁꯦ ꯀꯌꯥꯝ ꯇꯣꯏꯅ ꯁꯤꯖꯤꯟꯅꯒꯅꯤ, ꯀꯔꯝ ꯀꯥꯟꯗ ꯁꯤꯖꯤꯟꯅꯒꯅꯤ ꯍꯥꯏꯕꯅꯆꯤꯡꯕ ꯑꯀꯨꯞꯄ ꯃꯔꯣꯜꯗꯤ ꯑꯩ ꯃꯃꯥꯡꯗ ꯚꯤꯗꯤꯑꯣ ꯁꯦꯝꯖꯈ꯭ꯔꯕꯅꯤ, ꯑꯗꯨꯗꯣ ꯌꯦꯡꯕꯤꯕ ꯌꯥꯒꯅꯤ꯫ ꯚꯤꯗꯤꯑꯣꯒꯤ ꯂꯤꯡꯛꯇꯨꯁꯨ ꯑꯩ ꯗꯦꯁꯀ꯭ꯔꯤꯞꯁꯟꯗ ꯍꯥꯞꯆꯔꯝꯒꯦ, ꯃꯌꯥꯝꯅ ꯌꯦꯡꯅꯤꯡꯕ ꯂꯩꯔꯒꯁꯨ꯫ ꯁ꯭ꯀꯤꯟ ꯀꯦꯌꯔ ꯇꯧꯕ ꯍꯥꯏꯕꯁꯤ ꯏꯁꯥꯒꯤ ꯃꯇꯝ ꯀꯥꯏꯊꯣꯛꯑꯒ ꯌꯥꯝꯅ ꯏꯪꯅ ꯆꯤꯛꯅ ꯅꯨꯡꯉꯥꯏꯅ ꯅꯨꯡꯗꯥꯡꯁꯤꯗꯩꯁꯤꯗ, ꯍꯥꯏꯗꯤ ꯄꯣꯊꯥꯕ ꯑꯣꯏꯅ ꯇꯧꯕꯤꯌꯨ, ꯍꯣꯕꯦ ꯍꯣꯕꯦ ꯇꯧꯕꯤꯒꯅꯨ꯫ ꯍꯧꯖꯤꯛ ꯁ꯭ꯀꯤꯟꯁꯦ ꯔꯦꯇꯤꯅꯣꯜ ꯇꯩꯕ ꯂꯣꯏꯔꯕ ꯃꯇꯨꯡꯗ ꯉꯥꯏꯍꯥꯛ ꯁ꯭ꯀꯤꯟꯁꯤꯗ ꯆꯨꯞꯁꯟꯅꯕꯒꯤꯗꯃꯛꯇ ꯃꯇꯝ ꯉꯥꯏꯍꯥꯛ ꯄꯤꯔꯁꯦ꯫ ꯍꯥꯏꯕꯗꯤ ꯁꯤꯁꯦ ꯆꯨꯞꯁꯟꯈ꯭ꯔꯕ ꯂꯣꯏꯔꯕ ꯃꯇꯨꯡꯗ ꯑꯩꯈꯣꯏꯅ, ꯍꯥꯏꯗꯤ ꯄꯨꯔꯥ ꯀꯪꯕꯗꯤ ꯅꯠꯇꯕꯀꯣ, ꯀꯥꯕꯛ ꯁꯥꯕꯛ ꯈꯔ ꯆꯨꯞꯁꯟꯈ꯭ꯔ ꯃꯇꯨꯡꯗ ꯑꯩꯈꯣꯏꯅ ꯃꯣꯏꯁꯆꯔꯥꯏꯖꯔꯁꯦ ꯑꯃꯨꯛ ꯇꯩꯔꯁꯤ꯫ ꯑꯗꯨꯒ ꯁ꯭ꯀꯤꯟ ꯀꯦꯌꯔꯁꯦ ꯂꯣꯏꯔꯅꯤ꯫ ꯉꯥꯏꯍꯥꯛꯇꯪ ꯉꯥꯏꯃꯤꯟꯅꯔꯁꯤ꯫ ꯑꯗꯨꯝ ꯈꯪꯍꯧꯗꯕꯅꯦ, ꯁꯠ ꯂꯥꯎꯅ ꯀꯪꯈꯤꯕꯅꯦꯕ꯫ ꯑꯗꯨꯝ ꯃꯤꯅꯤꯠ 1 ꯐꯥꯔꯣꯏ, ꯑꯗꯨꯝ ꯀꯪꯈꯤꯕꯅ ꯍꯥꯟꯕꯅꯦ꯫ ꯑꯗꯨꯅ ꯁ꯭ꯀꯤꯟꯗ ꯑꯦꯕꯖꯣꯔꯕ ꯇꯧꯕ, ꯍꯥꯏꯗꯤ ꯉꯥꯏꯍꯥꯛ ꯆꯨꯞꯁꯟꯍꯜꯂꯁꯤ ꯔꯦꯇꯤꯅꯣꯜꯁꯦ꯫ ꯑꯩꯈꯣꯏꯅ ꯁ꯭ꯀꯤꯟ ꯀꯦꯌꯔ ꯇꯧꯕ ꯍꯥꯏꯕꯁꯤ ꯑꯩꯈꯣꯏꯒꯤ ꯁ꯭ꯀꯤꯟꯁꯦ ꯍꯥꯏꯗꯤ ꯐꯤꯜꯇꯔ ꯌꯥꯎꯕꯗꯧꯅ ꯄꯨꯔꯥ ꯄꯔꯐꯦꯛ ꯑꯣꯏꯒꯗꯕꯅꯤ, ꯁꯤꯠ ꯅꯥꯟꯒꯗꯕꯅꯤ, ꯀꯩꯝꯇ ꯂꯩꯔꯣꯏꯗꯕꯅꯤ ꯍꯥꯏꯕꯒꯤꯗꯃꯛꯇ ꯇꯧꯕ ꯅꯠꯇꯦ꯫ ꯑꯩꯈꯣꯏꯒꯤ ꯁ꯭ꯀꯤꯟ ꯑꯁꯤ ꯃꯄꯥꯡꯒꯜ ꯐꯅ ꯃꯇꯝ ꯀꯨꯏꯅ ꯃꯁꯥ ꯐꯅ ꯂꯩꯅꯕꯒꯤꯗꯃꯛꯇ ꯀꯦꯌꯔ ꯂꯧꯕ ꯑꯗꯨꯕꯨ ꯁ꯭ꯀꯤꯟ ꯀꯦꯌꯔ ꯍꯥꯏꯕꯅꯤ꯫ ꯍꯧꯖꯤꯛ ꯃꯤꯅꯤꯠ 1-2ꯃꯨꯛ ꯂꯩꯔ ꯃꯇꯨꯡꯗ ꯁ꯭ꯀꯤꯟꯗ ꯍꯧꯖꯤꯛ ꯉꯁꯥꯏ ꯇꯩꯈꯤꯕ ꯔꯦꯇꯤꯅꯣꯜꯗꯣ ꯂꯣꯏꯅꯃꯛꯇꯤ ꯆꯨꯞꯁꯟꯗꯦ, ꯈꯔ ꯃꯈꯩꯗꯤ ꯆꯨꯞꯁꯟꯈꯔꯦ꯫ ꯑꯗꯨꯒ ꯉꯁꯥꯏꯒꯤ ꯑꯗꯨꯃꯥꯏꯅ ꯃꯍꯤ ꯌꯥꯝꯅ ꯂꯥꯡꯉꯒ ꯂꯩꯕꯗꯨꯗꯤ ꯂꯩꯇ꯭ꯔꯦ꯫ ꯁꯤꯒꯤ ꯃꯇꯝꯁꯤꯗ ꯑꯩꯈꯣꯏ ꯃꯣꯏꯆꯔꯥꯏꯖꯔ ꯑꯃ ꯇꯩꯔꯁꯤ꯫ ꯉꯁꯤꯒꯤ ꯅꯨꯡꯗꯥꯡꯁꯤꯒꯤꯗꯤ ꯑꯩꯅ ꯇꯩꯒꯗꯕ ꯃꯣꯏꯆꯔꯥꯏꯖꯔꯁꯤ ꯁꯤꯁꯦ ꯑꯣꯏꯅ ꯇꯩꯖꯔꯒꯦ꯫ The Ordinary Natural Moisturizing Factors Plus HA ꯍꯥꯏꯔꯤꯕ ꯃꯣꯏꯆꯔꯥꯏꯖꯔ ꯑꯁꯤ ꯑꯩꯈꯣꯏꯒꯤ ꯁ꯭ꯀꯤꯟ ꯇꯥꯏꯞ ꯂꯣꯏꯅꯃꯛꯅ ꯁꯤꯖꯤꯟꯅꯕ ꯌꯥꯏ꯫ ꯃꯥꯒꯤ ꯃꯣꯏꯆꯔꯥꯏꯖꯔꯁꯦ ꯀꯔꯤ ꯃꯔꯝꯒꯤꯗꯃꯛꯇ ꯌꯥꯝꯅ ꯅꯨꯡꯉꯥꯏꯔꯤꯅꯣ ꯍꯥꯏꯕ ꯀꯥꯟꯗ, ꯑꯩꯈꯣꯏꯒꯤ ꯁ꯭ꯀꯤꯟꯒꯤ ꯁꯔꯐꯦꯁ, ꯍꯥꯏꯗꯤ ꯁ꯭ꯀꯤꯟꯒꯤ ꯃꯊꯛ ꯊꯪꯕꯗ ꯂꯩꯔꯤꯕ ꯁꯤꯗꯩꯁꯤꯗ ꯃꯥꯒꯤ ꯑꯩꯈꯣꯏꯒꯤ ꯏꯁꯤꯡ ꯃꯥꯡꯗꯅꯕ, ꯍꯥꯏꯗ꯭ꯔꯦꯁꯟ ꯃꯥꯡꯗꯅꯕ, ꯑꯗꯒꯤꯗꯤ ꯔꯤꯄꯦꯌꯔ ꯇꯧꯅꯕ, ꯍꯥꯏꯗꯤ ꯑꯩꯈꯣꯏꯒꯤ ꯁ꯭ꯀꯤꯟꯗ ꯁꯣꯛꯈꯤꯕ ꯂꯩꯕꯁꯤꯡꯗꯣ ꯃꯥꯅ ꯔꯤꯄꯦꯌꯔ ꯇꯧꯕ, ꯑꯗꯨꯒ ꯕꯦꯔꯤꯌꯔꯁꯤ ꯃꯥꯅ ꯔꯤꯁꯇꯣꯔ ꯇꯧꯕ, ꯁꯤꯒꯨꯝꯕꯗ ꯌꯥꯝꯅ ꯃꯇꯦꯡ ꯄꯥꯡꯉꯤ꯫ ꯑꯗꯨꯒ ꯁꯤꯒꯤ ꯃꯇꯥꯡꯗ, ꯁꯤꯒꯤ ꯃꯣꯏꯆꯔꯥꯏꯖꯔꯁꯤ ꯀꯔꯤ ꯀꯔꯤꯗ ꯀꯥꯟꯅꯩ ꯍꯥꯏꯕꯅꯆꯤꯡꯕꯗꯤ ꯌꯥꯝ ꯍꯦꯟꯅ ꯑꯀꯨꯞꯄ ꯃꯔꯣꯜꯗꯤ ꯑꯩ ꯃꯃꯥꯡꯗ ꯚꯤꯗꯤꯑꯣ ꯁꯦꯝꯖꯈ꯭ꯔꯕꯅꯤ, ꯑꯗꯨ ꯌꯦꯡꯕꯤꯕ ꯌꯥꯒꯅꯤ꯫ ꯃꯣꯏꯆꯔꯥꯏꯖꯔ ꯑꯁꯤ ꯑꯩꯈꯣꯏꯒꯤ ꯁ꯭ꯀꯤꯟꯗ ꯇꯩꯕ ꯌꯥꯝꯅ ꯃꯔꯨ ꯑꯣꯏ, ꯃꯔꯝꯗꯤ ꯉꯁꯥꯏꯗꯒꯤ ꯑꯩꯈꯣꯏꯅ ꯁ꯭ꯀꯤꯟꯗ ꯇꯩꯈ꯭ꯔꯤꯕ ꯄ꯭ꯔꯣꯗꯛ ꯃꯌꯥꯝ ꯑꯗꯨ ꯃꯣꯏꯆꯔꯥꯏꯖꯔꯁꯤꯅ ꯃꯊꯛꯇ ꯏꯊꯪ ꯊꯪꯅ ꯂꯩꯔꯒ ꯃꯥꯅ ꯂꯣꯏꯅꯃꯛ ꯑꯩꯈꯣꯏꯒꯤ ꯏꯁꯤꯡ ꯅꯨꯡꯁꯤꯠꯇ ꯄꯥꯏꯊꯣꯛꯈꯤꯗꯅꯕ ꯃꯥꯅ ꯀꯨꯞꯁꯜꯂꯒ ꯊꯝꯗꯣꯏꯅꯤ꯫ ꯑꯗꯨꯅ ꯀꯨꯏꯅ ꯑꯩꯈꯣꯏꯅ ꯑꯍꯤꯡꯁꯤꯃ ꯃꯥꯅ ꯍꯥꯏꯗ꯭ꯔꯦꯁꯟ ꯄꯤꯕ, ꯑꯗꯨꯒ ꯀꯨꯏꯅ ꯂꯣꯡ ꯂꯥꯁꯇꯤꯡ ꯑꯣꯏꯕ, ꯀꯨꯏꯅ ꯃꯇꯝ ꯀꯨꯏꯅ ꯁ꯭ꯀꯤꯟꯗ ꯀꯥꯟꯅꯒꯗꯕ ꯏꯟꯒ꯭ꯔꯤꯗꯤꯌꯦꯟꯠꯁ ꯃꯌꯥꯝ ꯑꯃꯁꯨ ꯌꯥꯎꯔꯤ ꯍꯥꯏꯔꯤꯕ ꯃꯣꯏꯆꯔꯥꯏꯖꯔ ꯑꯁꯤꯗ꯫ ꯑꯗꯨꯅ ꯃꯇꯝ ꯄꯨꯝꯕꯗ ꯃꯣꯏꯆꯔꯥꯏꯖꯔꯁꯤꯗꯤ ꯅꯨꯄꯥ ꯑꯣꯏꯒꯦꯔꯥ, ꯅꯨꯄꯤ ꯑꯣꯏꯒꯦꯔꯥ, ꯑꯉꯥꯡ ꯑꯣꯏꯒꯦꯔꯥ, ꯑꯍꯟ ꯑꯣꯏꯒꯦꯔꯥ, ꯑꯌꯨꯛ ꯅꯨꯡꯗꯥꯡꯁꯤꯗꯤ ꯃꯣꯏꯆꯔꯥꯏꯖꯔ ꯁꯨꯡꯁꯣꯏ ꯁꯣꯏꯗꯅꯃꯛꯀꯤ ꯇꯩꯕꯤꯌꯨ꯫ ꯑꯗꯨꯒ ꯑꯣꯏꯂꯤ ꯑꯣꯏꯕ ꯁ꯭ꯀꯤꯟꯗ ꯃꯣꯏꯆꯔꯥꯏꯖꯔ ꯇꯩꯕ ꯌꯥꯗꯦ ꯍꯥꯏꯕ ꯂꯩꯇꯦ꯫ ꯏꯁꯥ ꯏꯁꯥꯒꯤ ꯁ꯭ꯀꯤꯟ ꯇꯥꯏꯞꯀꯤ ꯃꯇꯨꯡ ꯏꯟꯅ ꯃꯣꯏꯆꯔꯥꯏꯖꯔ ꯈꯜꯂꯒ ꯁꯨꯡꯁꯣꯏ ꯁꯣꯏꯗꯅꯃꯛꯀꯤ ꯇꯩꯕꯤꯒꯗꯕꯅꯤ꯫ ꯃꯇꯥꯡ ꯑꯁꯤꯗꯩꯁꯤꯗ ꯅꯥꯏꯠ ꯁ꯭ꯀꯤꯟ ꯀꯦꯌꯔ ꯔꯨꯇꯤꯟꯗꯤ ꯂꯣꯏꯔꯦ, ꯍꯥꯏꯕꯗꯤ ꯁ꯭ꯀꯤꯟꯗ ꯗꯔꯀꯥꯔ ꯂꯩꯕ ꯇꯉꯥꯏ ꯐꯗꯕ ꯁ꯭ꯇꯦꯞꯁꯤꯡꯗꯨꯗꯤ ꯁꯤꯖꯤꯟꯅꯕ ꯂꯣꯏꯔꯦ꯫ ꯑꯗꯨꯅ ꯇꯜꯂꯁꯨ ꯇꯟꯅ ꯃꯣꯏꯆꯔꯥꯏꯖꯔꯁꯤꯗꯤ ꯇꯩꯕ ꯀꯥꯎꯕꯤꯒꯅꯨ, ꯑꯇꯩ ꯀꯩꯝꯇ ꯇꯩꯗꯕ ꯇꯥꯔꯒꯁꯨ꯫ ꯂꯣꯏꯁꯤꯜꯂꯛꯄꯗ ꯃꯌꯥꯝꯅ ꯌꯥꯝꯅ ꯊꯧꯁꯥꯗꯕ, ꯌꯥꯝꯗꯤ ꯃꯔꯨ ꯑꯣꯏꯕ ꯍꯥꯏꯇꯥꯔꯦ꯫ ꯀꯥꯏ ꯆꯠꯈ꯭ꯔꯒꯦ? ꯂꯣꯏꯁꯤꯜꯂꯛꯄꯗ ꯌꯥꯝꯅ ꯃꯔꯨ ꯑꯣꯏꯕ, ꯑꯗꯨꯒ ꯑꯩꯈꯣꯏꯅ ꯄꯥꯛꯅ ꯊꯧꯁꯥꯗꯕ ꯍꯥꯏꯇꯥꯔꯦ꯫ ꯏꯪꯊꯝꯊꯥꯒꯤ ꯃꯇꯝꯗ ꯑꯩꯈꯣꯏꯒꯤ ꯆꯤꯝꯕꯥꯜꯁꯦ ꯀꯥꯏꯕ, ꯑꯗꯒꯤꯗꯤ ꯈ꯭ꯔꯪ ꯈ꯭ꯔꯪ ꯂꯥꯎꯕꯁꯦ ꯌꯥꯝ ꯇꯧꯏ꯫ ꯑꯗꯨꯅ ꯏꯪꯉꯕꯅꯤꯅ ꯆꯤꯝꯕꯥꯟ ꯀꯥꯏꯔꯦꯅ, ꯑꯗꯒꯤꯗꯤ ꯂꯩꯅ ꯂꯦꯛꯄ, ꯑꯗꯩ ꯑꯗꯨ ꯇꯧꯕꯗꯒꯤꯗꯤ ꯍꯦꯟꯅ ꯆꯤꯝꯕꯥꯟꯁꯦ ꯀꯥꯏꯍꯜꯂꯦꯕ꯫ ꯑꯗꯨꯅ ꯂꯤꯞ ꯕꯥꯝ ꯑꯃꯗꯤ ꯑꯗꯨꯝ ꯇꯩꯕꯤꯌꯨ꯫ ꯑꯩꯒꯤꯗꯤ ꯁꯤꯒꯤ ꯂꯥꯅꯦꯖ ꯂꯤꯞ ꯁ꯭ꯂꯤꯄꯤꯡ ꯃꯥꯁꯛ ꯁꯤ ꯑꯣꯏꯅ ꯁꯤꯖꯤꯟꯅꯖꯔꯒꯦ꯫ ꯁꯤꯁꯦ ꯁꯤꯖꯤꯟꯅꯕ ꯌꯥꯝ ꯅꯨꯡꯉꯥꯏ꯫ ꯀꯩꯒꯤꯅꯣꯗ ꯁꯤ ꯇꯩꯔꯒ ꯇꯨꯝꯈꯤꯕ ꯃꯇꯝꯗ ꯅꯣꯡꯉꯥꯜꯂꯛꯄꯗ ꯆꯤꯝꯕꯥꯟꯁꯦ ꯊꯣꯠ ꯊꯣꯠ ꯂꯥꯎꯔꯒ ꯂꯩꯔꯝꯃꯦꯕ꯫ ꯑꯗꯨꯒ ꯃꯣꯏꯆꯔꯥꯏꯖꯔꯁꯤ ꯃꯥꯏꯗ ꯈꯛꯇ ꯅꯠꯇꯅ ꯈꯨꯠ ꯁꯥ, ꯈꯣꯡ ꯈꯨꯠꯇꯁꯨ ꯇꯩꯕ ꯀꯥꯎꯕꯤꯒꯅꯨ꯫ ꯑꯗꯨꯅ ꯕꯣꯗꯤ ꯂꯣꯁꯟ, ꯍꯥꯏꯕꯗꯤ ꯕꯣꯗꯤ ꯃꯣꯏꯆꯔꯥꯏꯖꯔ ꯑꯃꯗꯤ ꯑꯗꯨꯝ ꯇꯩꯕꯤꯌꯨ꯫ ꯑꯩꯈꯣꯏ ꯃꯇꯝꯁꯦ, ꯍꯧꯖꯤꯛꯀꯤ ꯃꯇꯝꯁꯦ ꯈꯨꯠꯁꯦ ꯌꯥꯝ ꯇꯣꯏꯅ ꯍꯥꯝꯕ, ꯑꯗꯩ ꯁꯦꯅꯤꯇꯥꯏꯖꯔ ꯇꯩꯕ ꯈꯣꯠꯄ ꯇꯧꯕꯅꯤꯅ ꯈꯨꯠꯁꯦ ꯗ꯭ꯔꯥꯏ ꯑꯣꯏꯕꯒꯤ ꯆꯥꯡꯁꯦ ꯍꯦꯟꯅ ꯋꯥꯡꯉꯤ꯫ ꯑꯗꯨꯅ ꯃꯣꯏꯆꯔꯥꯏꯖꯔ ꯑꯃꯗꯤ ꯑꯗꯨꯝ ꯈꯨꯠꯇ ꯇꯩꯕꯤꯌꯨ, ꯁ꯭ꯀꯤꯟꯗꯣ ꯗ꯭ꯔꯥꯏ ꯑꯣꯏꯗꯅꯕ꯫ ꯃꯇꯥꯡꯁꯤꯗꯩꯁꯤꯗ ꯑꯩꯒꯤ ꯅꯥꯏꯠ ꯁ꯭ꯀꯤꯟ ꯀꯦꯌꯔ ꯔꯨꯇꯤꯟꯗ ꯔꯦꯇꯤꯅꯣꯜ ꯍꯥꯞꯄꯒ ꯁꯤꯖꯤꯟꯅꯕ ꯂꯣꯏꯖꯔꯦ꯫ Thank you so much for watching. Bye bye. ꯈꯨꯠꯁꯦ ꯅꯥꯟꯃꯟꯗꯅ ꯄꯥꯏꯕ ꯌꯥꯗ꯭ꯔꯦ꯫ ꯁꯥꯏꯟ ꯇꯧ ꯇꯥꯕ꯫